ꯑꯋꯥ ꯆꯩꯅꯥ ꯄꯤ ꯍꯥꯏꯗꯨꯅ ꯅꯪ ꯑꯩꯕꯨ ꯋꯥꯔꯧꯒꯅꯨ꯫ ꯄꯨꯟꯁꯤ ꯈꯣꯡꯆꯠ ꯑꯁꯤꯗ ꯅꯨꯡꯉꯥꯏꯕ ꯍꯥꯏꯕ ꯋꯥꯍꯩ ꯑꯁꯤꯅ ꯃꯄꯨꯡ ꯑꯣꯏꯅ ꯅꯐꯝꯗ ꯈꯨꯗꯣꯜ ꯇꯝꯅꯤꯡꯕꯅꯤ꯫ ꯑꯗꯨꯕꯨ ꯌꯥꯗꯦ꯫ ꯅꯨꯡꯉꯥꯏꯕ ꯉꯥꯛꯇ ꯑꯣꯏꯕ ꯌꯥꯔꯣꯏ ꯍꯥꯏꯅ ꯍꯥꯏꯔꯤ꯫ ꯑꯣꯏꯔꯗ꯭ꯔꯥ ꯃꯪꯂꯥꯟ? ꯄꯨꯝꯅꯃꯛ ꯃꯪꯂꯥꯟ꯫ ꯃꯤꯄꯥꯏꯕ ꯄꯣꯛꯂꯤ꯫ ꯃꯪꯐꯥꯎꯅꯗꯅ ꯃꯥꯡꯈꯤꯗ꯭ꯔꯥ ꯍꯥꯏꯗꯅ꯫ ꯃꯅꯤꯇꯣꯝꯕ ꯇꯞꯂꯞꯅ, "ꯃꯦꯒꯤ꯫" ꯃꯦꯒꯤꯔꯥꯖ ꯈꯪꯕꯣꯏ ꯀꯩꯕꯣꯏ ꯃꯃꯤꯠꯇꯨ ꯐꯠ ꯄꯥꯡꯊꯣꯔꯛꯏ꯫ ꯋꯥꯈꯜꯗꯨꯅ ꯄꯨꯛꯅꯤꯡꯗꯨ ꯂꯨꯞꯍꯟꯈ꯭ꯔꯦ꯫ ꯉꯥꯏꯍꯥꯛꯇꯤ ꯀꯥꯎꯊꯣꯛꯅꯕ ꯍꯣꯠꯅꯩ꯫ ꯀꯥꯎꯕꯁꯨ ꯀꯥꯎꯊꯣꯛꯂꯨꯔꯦ꯫ ꯄꯨꯟꯁꯤ ꯆꯨꯞꯄꯒꯤ ꯑꯣꯏꯅ ꯀꯥꯎꯊꯣꯛꯄꯗꯤ ꯉꯝꯂꯣꯏ꯫ ꯅꯤꯡꯁꯤꯡꯂꯛꯏ ꯅꯨꯡꯇꯤ ꯅꯨꯃꯤꯠ ꯈꯨꯗꯤꯡꯒꯤ꯫ ꯑꯗꯨꯕꯨ ꯂꯝꯍꯦꯟꯕ ꯊꯃꯣꯏ ꯑꯗꯨ ꯐꯥꯖꯤꯟꯗꯨꯅ ꯊꯝꯈꯤꯕꯅꯤ꯫ ꯉꯝꯗ꯭ꯔꯦ, ꯉꯁꯤꯗꯤ ꯐꯥꯖꯤꯟꯕ ꯉꯝꯗ꯭ꯔꯦ꯫ ꯇꯞꯂꯞꯅ ꯃꯅꯤꯇꯣꯝꯕꯗ ꯑꯣꯟꯁꯤꯟꯗꯨꯅ ꯈꯨꯝꯂꯛꯏ꯫ "ꯀꯩꯗꯧꯔꯦ? ꯅꯪꯕꯨ ꯅꯁꯥ ꯅꯨꯡꯉꯥꯏꯇꯕ꯭ꯔꯣ?" "ꯑꯩꯔꯣ? ꯀꯩꯁꯨ ꯇꯧꯗꯦꯅ꯫" "ꯅꯁꯥꯗꯣ ꯌꯥꯝ ꯆꯣꯛꯊꯅꯧꯔꯦ꯫ ꯑꯍꯤꯡ ꯇꯨꯝꯗꯕꯩꯔꯣ?" "ꯑꯍꯣꯏ, ꯑꯣꯏꯔꯝꯅꯤ꯫" "ꯐꯔꯦ, ꯕ꯭ꯔꯁ ꯇꯧꯊꯣꯛ꯫ ꯑꯩ ꯀꯩ ꯀꯩꯅꯣ ꯈꯔ ꯆꯥꯅꯕ ꯌꯦꯡꯒꯦ, ꯑꯗꯨꯒ ꯑꯣꯐꯤꯁꯇ ꯑꯃꯨꯛ ꯉꯥꯏꯍꯥꯛ ꯌꯧꯔꯨꯒꯦ꯫" ꯋꯥꯍꯩ ꯈꯔꯁꯦ ꯍꯥꯏꯔꯝꯂꯒ ꯃꯅꯤꯇꯣꯝꯕ ꯔꯨꯝꯗꯨꯗꯒꯤ ꯊꯣꯛꯈ꯭ꯔꯦ꯫ ꯃꯦꯀꯤꯔꯥꯖꯁꯨ ꯍꯧꯒꯠꯇꯨꯅ ꯋꯥꯁꯔꯨꯝꯗ ꯆꯪꯂꯛꯇꯨꯅ ꯃꯃꯥꯏ ꯃꯃꯤꯠ ꯇꯥꯊꯣꯛꯇꯨꯅ ꯊꯣꯛꯂꯛꯏ꯫ ꯃꯥꯅ ꯊꯣꯛꯂꯛꯄꯗ ꯁꯤꯟꯊꯣꯏꯕ ꯍꯧꯒꯠꯂꯝꯂꯦ꯫ ꯃꯦꯀꯤꯔꯥꯖ ꯁꯤꯟꯊꯣꯏꯕꯒꯤ ꯃꯅꯥꯛ ꯆꯪꯁꯤꯟꯗꯨꯅ, "ꯕ꯭ꯔꯁ ꯇꯧꯔꯒꯦꯔꯣ?" ꯁꯤꯟꯊꯣꯏꯕ ꯍꯣꯏ ꯍꯥꯏꯗꯨꯅ ꯃꯉꯛꯇꯣ ꯍꯥꯏꯐꯦꯠ ꯅꯣꯝꯃꯛꯏ꯫ ꯃꯦꯀꯤꯔꯥꯖ ꯕꯦꯗꯇꯣ ꯈꯖꯤꯛ ꯆꯤꯡꯈꯠꯇꯨꯅ ꯐꯝꯕ ꯌꯥꯕꯒꯤ ꯃꯑꯣꯡꯗ ꯁꯦꯝꯃꯤ꯫ ꯑꯗꯨꯒ ꯁꯤꯟꯊꯣꯏꯕꯕꯨ ꯃꯃꯥꯏ ꯃꯃꯤꯠ ꯇꯥꯊꯣꯛꯄꯤ꯫ ꯂꯣꯏꯔꯒ ꯃꯃꯥꯏ ꯃꯃꯤꯠꯇꯣ ꯇꯥꯋꯦꯜ ꯑꯆꯣꯠꯄ ꯑꯃꯅ ꯇꯞꯅ ꯇꯞꯅ ꯅꯥꯟꯊꯣꯛꯄꯤ꯫ ꯁꯤꯟꯊꯣꯏꯕ ꯊꯕꯥꯛꯇꯣ ꯅꯥꯏ ꯆꯤꯛꯏ ꯍꯥꯏꯗꯨꯅ ꯍꯥꯏꯔꯛꯄꯗꯒꯤ ꯃꯅꯤꯇꯣꯝꯕ ꯔꯣꯖꯔꯗ ꯀꯣꯜ ꯇꯧꯏ꯫ ꯃꯅꯤꯇꯣꯝꯕ ꯇꯞꯂꯞꯅ ꯁꯣꯜꯂꯤ꯫ "ꯄꯥꯏꯔꯛꯇꯦꯅꯦ꯫ ꯑꯣꯇꯤ ꯂꯩ ꯍꯥꯏꯔꯝꯕꯅꯦ꯫ ꯃꯥ ꯌꯦꯡꯕ ꯗꯣꯛꯇꯔꯗꯣ ꯈꯪꯗ꯭ꯔꯗꯤ ꯀꯧꯕ ꯌꯥꯔꯣꯏꯅꯦ꯫ ꯁ꯭ꯋꯥꯏꯗꯒ ꯏꯗ ꯖꯥꯠꯂꯣ?" ꯁꯤ ꯍꯥꯏꯗꯨꯅ ꯕꯦꯗ ꯃꯈꯥꯗ ꯏꯕ꯭ꯔꯥ ꯍꯥꯏꯅ ꯄꯥꯛꯊꯗꯨꯅ ꯌꯦꯡ꯫ "ꯀꯩꯅꯣ ꯇꯧꯏꯗꯨꯕꯣ? ꯗꯣꯛꯇꯔ ꯃꯃꯤꯡꯕꯨ ꯀꯥꯡꯈ ꯂꯨꯈꯥꯗ ꯏꯔꯝꯒꯗ꯭ꯔꯣ?" ꯁꯤꯟꯊꯣꯏꯕꯗ ꯑꯣꯟꯁꯤꯟꯗꯨꯅ, "ꯅꯪ ꯃꯃꯤꯡ ꯈꯪꯕ꯭ꯔꯣ?" "ꯉꯔꯥꯡ ꯅꯨꯄꯤ ꯑꯃꯗꯤ ꯂꯥꯛꯑꯝꯃꯦ, ꯑꯗꯣ ꯃꯃꯤꯡꯗꯤ ꯈꯪꯍꯧꯗ꯭ꯔꯦ꯫" "ꯅꯨꯄꯤ ꯂꯥꯛꯄꯗꯨꯗ ꯗꯣꯛꯇꯔ ꯃꯃꯤꯡꯒ ꯍꯪꯍꯧꯗ꯭ꯔꯕꯕ?" ꯁꯤꯟꯊꯣꯏꯕ ꯈꯖꯤꯛ ꯅꯣꯛꯂꯛꯑꯦ꯫ ꯃꯦꯀꯤꯔꯥꯖ ꯅꯣꯛꯂꯒ, "ꯁꯛꯁꯤꯒ, ꯅꯨꯡꯖ꯭ꯔꯦꯡ ꯑꯀꯥꯏꯕꯅ ꯅꯣꯛꯄ ꯃꯥꯜꯂꯤ꯫" ꯃꯅꯤꯇꯣꯝꯕꯅ ꯍꯥꯏꯔꯛꯄꯅꯤ꯫ "ꯌꯥꯔꯦ, ꯑꯅꯥꯕꯁꯤꯗ ꯈꯗꯥꯡ ꯁꯨꯝ ꯊꯥꯗꯂꯦ꯫" ꯃꯦꯀꯤꯔꯥꯁꯅ, "ꯈꯗꯥꯡꯁꯦ ꯅꯣꯝꯗꯕ ꯀꯨꯏꯔꯦ, ꯍꯩꯔꯤꯕ꯭ꯔꯥꯅ ꯁꯨꯝ ꯌꯦꯡꯕꯅꯤ ꯀꯩꯅꯣ꯫" "ꯌꯥꯔꯦ, ꯌꯦꯇꯨꯝꯅ ꯐꯣꯠꯆꯤꯟꯗ꯭ꯔꯤꯉꯩ ꯇꯨꯃꯤꯟ ꯂꯩꯁꯤꯗ꯫" ꯁꯤꯟꯊꯣꯏꯕ ꯑꯅꯤꯗꯨꯒꯤ ꯃꯑꯣꯡꯗꯨꯗ ꯍꯥꯏꯐꯦꯠ ꯅꯣꯛꯂꯛꯏ꯫ ꯃꯅꯤꯇꯣꯝꯕ ꯅꯣꯛꯃꯤ ꯅꯣꯛꯃꯤ, "ꯅꯣꯛꯏꯅꯦꯅ, ꯁ꯭ꯇꯤꯜ ꯒ꯭ꯂꯥꯁ ꯑꯀꯣꯞꯄꯅ ꯅꯣꯛꯂꯛꯄ ꯍꯦꯛ ꯃꯥꯟꯒꯩ꯫ ꯅꯪꯗꯤ ꯌꯥꯝ ꯐꯖꯕꯅꯤꯅ꯫" "ꯑꯣ, ꯅꯪꯅ ꯍꯥꯏꯕꯗꯤ ꯌꯥꯕ꯫ ꯌꯥꯔꯦꯁꯦ, ꯑꯩ ꯊꯦꯡꯉꯦ, ꯑꯩ ꯊꯣꯛꯑꯒꯦ꯫" ꯁꯤ ꯍꯥꯏꯗꯨꯅ ꯑꯅꯤꯗꯨꯁꯨ ꯄꯨꯟꯅ ꯕ꯭ꯔꯦꯛꯐꯥꯁ ꯆꯥꯃꯤꯟꯅꯩ꯫ ꯃꯅꯤꯇꯣꯝꯕ ꯆꯥꯕꯗꯨ ꯂꯣꯏꯔꯗꯨꯅ ꯂꯥꯛꯏ꯫ ꯁꯤꯟꯊꯣꯏꯕꯒꯤ ꯃꯅꯥꯛ ꯆꯪꯂꯛꯏ꯫ "ꯑꯩ ꯑꯣꯐꯤꯁ ꯐꯥꯎꯗ ꯌꯧꯔꯨꯈꯤꯒꯦ꯫ ꯊꯨꯅ ꯑꯗꯨꯝ ꯂꯥꯛꯀꯅꯤꯗ, ꯀꯨꯏꯔꯣꯏ꯫ ꯃꯦꯀꯤꯔꯥꯁꯀ ꯉꯥꯏꯍꯥꯛ ꯂꯩꯔꯝꯃꯨꯀꯣ꯫" ꯁꯤꯟꯊꯣꯏꯕꯁꯨ ꯍꯣꯏ ꯍꯥꯏꯕꯒꯨꯝ ꯃꯉꯛꯇꯨ ꯅꯣꯝꯂꯛꯏ꯫ ꯃꯦꯀꯤꯔꯥꯁꯇ ꯑꯃꯨꯛ ꯆꯠꯂꯒꯦ ꯍꯥꯏꯔꯝꯂꯒ ꯔꯨꯝꯗꯨꯗꯒꯤ ꯊꯣꯛꯈ꯭ꯔꯦ꯫ ꯁꯤꯟꯊꯣꯏꯕ ꯃꯦꯀꯤꯔꯥꯁꯇ ꯍꯥꯏꯐꯦꯠ ꯌꯦꯡꯂꯛꯄꯅꯤ꯫ ꯃꯁꯥꯗꯨ ꯄꯣꯊꯥꯗꯕꯒꯤ ꯏꯆꯣꯛ ꯆꯣꯛꯊꯔꯤ꯫ ꯃꯃꯤꯠ ꯑꯅꯤꯗꯨꯁꯨ ꯉꯥꯡꯂꯕꯅꯤ, ꯑꯍꯤꯡ ꯇꯨꯝꯗꯕꯒꯤ꯫ ꯁꯤꯟꯊꯣꯏꯕꯅ ꯇꯞꯂꯞꯅ, "ꯉꯥꯏꯍꯥꯛ ꯄꯣꯊꯥꯎ, ꯅꯃꯤꯠꯀꯗꯣ ꯏꯉꯥꯡ ꯉꯥꯡ꯫" "ꯌꯥꯅꯤꯗ꯫ ꯂꯥꯎ, ꯁꯤ ꯕꯦꯗꯁꯤꯗ ꯉꯥꯏꯍꯥꯛ ꯄꯣꯊꯥꯎ, ꯑꯩ ꯑꯗꯨꯝ ꯀꯧꯔꯛꯀꯦꯕ꯫" "ꯌꯥꯔꯗ꯭ꯔꯅꯦ?" "ꯍꯣꯏ, ꯌꯥꯅꯤꯕ꯫" ꯃꯦꯀꯤꯔꯥꯁꯨ ꯃꯁꯥꯗ ꯇꯨꯝꯁꯤꯠ ꯐꯥꯗꯕꯒꯤ ꯈꯖꯤꯛ ꯄꯣꯊꯥꯅꯤꯡꯕꯅ ꯆꯪꯁꯤꯟꯗꯨꯅ ꯕꯦꯗꯇꯨꯗ ꯀꯥꯈꯠꯇꯨꯅ ꯇꯨꯝꯊꯅꯕ ꯊꯦꯝꯃꯤ꯫ ꯁꯤꯟꯊꯣꯏꯕꯁꯨ ꯇꯞꯅ ꯃꯃꯤꯠꯇꯨ ꯎꯏꯁꯤꯟꯗꯨꯅ ꯂꯩꯈ꯭ꯔꯦ꯫ ꯁꯣꯝꯗ ꯊꯣꯏꯁꯅꯥ ꯅꯤꯡꯉꯥꯏ ꯇꯧꯔꯤ ꯃꯄꯥꯗ꯫ ꯁꯅꯥꯍꯜ ꯃꯆꯥꯒꯤ ꯅꯤꯡꯉꯥꯏꯗ ꯃꯥ ꯇꯧꯐꯝ ꯈꯪꯗꯦ꯫ "ꯄꯥꯕꯨꯡ, ꯌꯨꯝ ꯍꯜꯂꯁꯦ꯫" "ꯀꯔꯤꯅꯣꯅꯦ ꯏꯕꯦꯝꯃ?" "ꯁꯤ ꯅꯠꯇꯕ ꯑꯇꯣꯞꯄ ꯍꯣꯁꯄꯤꯇꯥꯜꯗ ꯑꯣꯏꯅ ꯂꯩꯔꯁꯦꯕ꯫" "ꯕꯦꯝꯃ꯫" "ꯄꯥꯕꯨꯡ, ꯁꯤꯒꯤ ꯋꯥꯐꯝꯁꯤ ꯐꯥꯎꯕꯗꯤ ꯌꯥꯕꯤꯌꯨ, ꯀꯩꯗꯧꯕꯒꯦ?" ꯁꯅꯥꯍꯜ ꯈꯨꯝꯂꯛꯇ꯭ꯔꯦ, ꯃꯆꯥꯅꯨꯄꯤꯗ ꯌꯦꯡꯗꯨꯅ ꯂꯩ꯫ ꯕꯤꯗ꯭ꯌꯥ ꯊꯣꯏꯁꯅꯥꯒꯤ ꯃꯅꯥꯛ ꯆꯪꯉꯛꯏ꯫ "ꯀꯩꯒꯤꯅꯣ ꯁꯤꯗ ꯂꯩꯕ ꯅꯪꯅ ꯇꯜꯂꯦ ꯍꯥꯏꯁꯤꯕꯣ?" "ꯑꯩ ꯇꯁꯦꯡꯅ ꯇꯜꯂꯦ ꯕꯤꯗ꯭ꯌꯥ, ꯑꯇꯣꯞꯄꯗ ꯂꯩꯔꯨꯁꯦꯕ꯫" "ꯍꯣꯏ, ꯑꯗꯣ ꯅꯁꯥꯁꯦ ꯈꯔ ꯀꯟꯈꯠꯍꯟꯈꯤꯁꯤ, ꯑꯗꯨꯒ ꯆꯠꯁꯦꯕ꯫" "ꯑꯩ ꯀꯩꯁꯨ ꯇꯧꯗꯤꯌꯦ꯫" "ꯑꯉꯥꯡ ꯃꯆꯥꯗꯧꯅ ꯅꯤꯡꯉꯥꯏ ꯇꯧꯅꯨꯗ꯫" ꯇꯥꯟꯖꯥꯗꯨꯗ ꯊꯣꯡꯗꯨ ꯅꯣꯛ ꯇꯧꯔꯛꯏ꯫ ꯕꯤꯗ꯭ꯌꯥ ꯍꯥꯏꯐꯦꯠ ꯆꯦꯞꯊꯗꯨꯅ ꯌꯦꯡꯕꯗ ꯎꯔꯦ, ꯕꯣꯔꯤꯁ ꯂꯦꯞꯇꯨꯅ ꯂꯩꯔꯝꯕꯗꯣ꯫ "ꯁꯥꯔ, ꯆꯪꯕꯤꯔꯛꯑꯣ꯫" ꯊꯣꯡꯗꯣ ꯍꯥꯡꯗꯨꯅ ꯆꯪꯉꯛꯏ, ꯑꯗꯨꯒ ꯁꯅꯥꯍꯜꯒꯤ ꯃꯅꯥꯛꯇ ꯂꯥꯛꯏ꯫ ꯁꯅꯥꯍꯜꯁꯨ ꯇꯔꯥꯝ ꯇꯔꯥꯝ ꯇꯧꯏ, ꯅꯣꯛꯐꯦꯠ ꯇꯧꯅ, "ꯏꯆꯥ ꯂꯥꯛꯏꯗꯅ, ꯂꯥꯛꯑꯣ, ꯂꯥꯛꯑꯣ, ꯐꯝꯃꯨ ꯂꯥꯛꯑꯣ꯫" ꯕꯣꯔꯤꯁ ꯁꯣꯐꯥꯗꯨꯗ ꯇꯞꯅ ꯐꯝꯊꯩ, ꯑꯗꯨꯒ ꯊꯣꯏꯁꯅꯥꯗ ꯌꯦꯡꯂꯛꯏ꯫ ꯊꯣꯏꯁꯅꯥ ꯍꯟꯅ ꯌꯦꯡꯂꯛꯇꯦ, ꯅꯥꯀꯟ ꯑꯃꯗ ꯂꯩꯊꯣꯛꯇꯨꯅ ꯂꯩ꯫ ꯕꯣꯔꯤꯁ ꯊꯣꯏꯁꯅꯥꯗ ꯍꯥꯏꯐꯦꯠ ꯌꯦꯡꯂꯝꯂꯒ ꯁꯅꯥꯍꯜꯗ ꯑꯃꯨꯛ ꯑꯣꯟꯁꯤꯜꯂꯛꯏ꯫ "ꯄꯥꯕꯨꯡ, ꯍꯟꯗꯛ ꯃꯔꯛꯁꯦ ꯀꯩꯅꯣ ꯏꯆꯥ ꯆꯥꯗ꯭ꯔꯕꯣ? ꯏꯁꯥꯁꯦ ꯏꯁꯣꯟ ꯁꯣꯟꯕꯗꯧꯅ ꯎꯔꯦ꯫" "ꯍꯥ? ꯏꯄꯥꯁꯤꯕꯨ ꯁꯣꯜꯂꯕ꯭ꯔꯅꯦ? ꯀꯩꯁꯨ ꯁꯣꯟꯗꯕꯅꯤꯗ, ꯏꯆꯥꯒꯤ ꯋꯥꯈꯜꯅ ꯑꯣꯏꯔꯝꯒꯅꯤ꯫" "ꯊꯣꯏꯁꯅꯥꯅ ꯅꯥꯔꯒ ꯄꯥꯕꯨꯡꯅ ꯑꯣꯏꯅ ꯁꯣꯜꯂꯕ꯭ꯔꯥ ꯀꯩꯅꯣꯝ ꯇꯧꯔꯦ꯫" "ꯏꯆꯥꯒꯤ ꯃꯍꯨꯠ ꯑꯩ ꯑꯣꯏꯅ ꯅꯥꯔꯁꯤꯔꯅꯦ?" ꯁꯤ ꯍꯥꯏꯗꯨꯅ ꯑꯅꯤꯗꯨ ꯅꯣꯛꯏ꯫ ꯕꯤꯗ꯭ꯌꯥꯅ, "ꯁꯥꯔ, ꯉꯥꯏꯍꯥꯛ ꯐꯝꯕꯤꯔꯝꯃꯨ, ꯑꯩ ꯀꯣꯐꯤ ꯂꯧꯔꯨꯈꯤꯒꯦ꯫" "ꯌꯥꯔꯅꯤ, ꯌꯥꯔꯅꯤ, ꯇꯧꯔꯅꯨ꯫" "ꯅꯨꯡꯉꯥꯏꯇꯦꯗ, ꯀꯨꯏꯔꯣꯏꯌꯦ, ꯑꯩ ꯂꯧꯔꯨꯒꯦ꯫" ꯁꯤ ꯍꯥꯏꯗꯨꯅ ꯔꯨꯝꯗꯨꯗꯒꯤ ꯊꯣꯛꯂꯛꯏ꯫ ꯁꯅꯥꯍꯜꯒ ꯕꯣꯔꯤꯁꯀꯗꯤ ꯋꯥꯔꯤ ꯁꯥꯟꯅꯗꯨꯅ ꯑꯗꯨꯃꯛ ꯂꯩ꯫ ꯕꯤꯗ꯭ꯌꯥ ꯃꯈꯥꯗ ꯀꯨꯝꯊꯔꯛꯄꯒ ꯔꯣꯖꯔꯅ ꯀꯥꯈꯠꯂꯛꯄꯒ ꯍꯦꯛ ꯊꯦꯡꯅꯔꯦ꯫ ꯕꯤꯗ꯭ꯌꯥ ꯔꯣꯖꯔ ꯂꯥꯛꯄꯗꯨ ꯎꯕꯗ ꯃꯃꯥꯏ ꯂꯩꯗꯨꯅ ꯃꯊꯛꯔꯣꯝꯗ ꯑꯃꯨꯛ ꯀꯥꯈꯠꯂꯛꯏ꯫ ꯔꯣꯖꯔ ꯕꯤꯗ꯭ꯌꯥꯅ ꯇꯧꯔꯤꯕꯗꯨ ꯎꯏ, ꯇꯞꯂꯞ ꯃꯆꯤꯟꯗ ꯁꯣꯜꯂꯤ꯫ "ꯀꯩ ꯊꯣꯛꯑꯦꯅ ꯇꯧꯖ ꯁꯥꯏꯅꯣ ꯁꯤꯕꯣ?" ꯕꯤꯗ꯭ꯌꯥꯁꯨ ꯃꯨꯔꯨꯝ ꯃꯨꯔꯨꯝ ꯁꯣꯜꯂꯤ꯫ "ꯑꯋꯣꯏꯕ, ꯑꯣꯟꯊꯣꯛꯅ ꯍꯩꯅꯈꯤꯗ꯭ꯔꯦ ꯁꯛꯁꯤꯒ꯫ ꯅꯨꯡꯁꯤꯕ ꯐꯣꯡꯗꯣꯛꯇ꯭ꯔꯤꯉꯩ ꯅꯨꯡꯁꯤꯕ ꯍꯜꯂꯤꯗꯨꯒꯤ ꯐꯤꯕꯝꯗꯨꯅꯤ ꯃꯁꯤ ꯅꯨꯄꯤꯁꯦ꯫ ꯑꯁ, ꯑꯩꯗꯤꯕ ꯀꯔꯤ ꯅꯨꯡꯒꯤ ꯍꯥꯏꯗꯣ ꯇꯥꯔꯦ꯫" ꯔꯣꯖꯔ ꯕꯤꯗ꯭ꯌꯥꯗ ꯃꯤꯠꯆꯤꯅ ꯍꯥꯏꯐꯦꯠ ꯐꯥꯎ ꯌꯦꯡꯂꯝꯗꯦ, ꯇꯨꯃꯤꯟ ꯆꯠꯈꯤ꯫ ꯕꯤꯗ꯭ꯌꯥ ꯔꯣꯖꯔꯅ ꯆꯠꯈꯤꯕꯗꯨ ꯎꯕꯗ ꯁꯣꯔ ꯍꯣꯟꯇꯣꯛꯏ, ꯃꯃꯥꯏ ꯂꯩꯗꯨꯅ ꯑꯃꯨꯛ ꯃꯈꯥꯗ ꯀꯨꯝꯊꯗꯨꯅ ꯆꯠꯈ꯭ꯔꯦ꯫ ꯔꯣꯖꯔ ꯃꯥꯏꯗꯨ ꯇꯞꯅ ꯃꯅꯤꯡ ꯑꯣꯟꯊꯣꯛꯇꯨꯅ ꯌꯦꯡꯂꯛꯏ, ꯕꯤꯗ꯭ꯌꯥ ꯂꯩꯕ꯭ꯔꯥ ꯍꯥꯏꯅ꯫ ꯂꯩꯔꯝꯗꯕꯗꯨꯗ ꯍꯥꯏꯐꯦꯠ ꯃꯃꯤꯠ ꯑꯅꯤꯗꯨꯅ ꯀꯣꯏꯂꯩ ꯂꯩꯗꯨꯅ ꯌꯦꯡꯏ꯫ ꯇꯥꯟꯖꯥꯗꯨꯗ ꯅꯨꯄꯥ ꯑꯃꯒꯤ ꯈꯣꯟꯖꯦꯜꯗ, "ꯗꯣꯛꯇꯔ!" ꯔꯣꯖꯔ ꯈꯪꯕꯣꯏ ꯀꯩꯕꯣꯏ ꯃꯃꯥꯏꯗꯨ ꯐꯠ ꯂꯩꯁꯤꯜꯂꯛꯏ, ꯑꯗꯨꯒ ꯃꯥꯡꯗ ꯂꯦꯞꯇꯨꯅ ꯂꯩꯔꯤꯕ ꯅꯨꯄꯥꯗꯨꯗ ꯌꯦꯡꯂꯒ ꯅꯣꯛꯐꯦꯠ ꯇꯧꯔꯛꯏ꯫ "ꯑꯦ, ꯗꯣꯛꯇꯔ, ꯊꯥꯖꯗꯦꯗ!" "ꯑꯣꯟꯊꯣꯛ ꯑꯣꯟꯊꯣꯛꯄ, ꯍꯣꯁꯄꯤꯇꯥꯜ ꯑꯃꯠꯇꯗ ꯂꯩꯔꯒ ꯊꯥꯖꯗꯦ꯫ ꯅꯍꯥꯟꯈꯩꯗꯤ ꯔꯨꯝꯗꯩ ꯃꯄꯥꯟ ꯊꯣꯛꯇꯕꯅꯤ, ꯑꯗꯨꯒ ꯍꯧꯖꯤꯛꯅ ꯁ꯭ꯋꯥꯏꯗ ꯊꯣꯛꯂꯛꯄꯁꯤꯗ ꯁꯨꯝ ꯑꯩꯁꯦ ꯅꯪꯒ ꯎꯅꯕ ꯂꯥꯛꯏꯅꯤ꯫ ꯅꯪꯒꯤ ꯐꯣꯟꯗꯨ ꯇꯧꯏ ꯆꯠꯇꯦ꯫" "ꯑꯣ, ꯁꯥꯏꯂꯦꯟ ꯊꯝꯃꯝꯕꯅꯤ, ꯄꯥꯏꯁꯨ ꯄꯥꯏꯔꯨꯗ꯭ꯔꯦ꯫ ꯑꯗꯨꯒ ꯑꯩ ꯑꯣꯇꯤꯅꯤ ꯂꯩꯕ ꯉꯁꯤꯁꯦ꯫" "ꯑꯣ, ꯅꯔꯁ ꯑꯃꯅ ꯍꯥꯏꯔꯛꯑꯦ꯫" ꯑꯗꯣ ꯀꯩ ꯑꯔꯨꯕ ꯂꯩꯔꯒꯦ ꯗꯣꯛꯇꯔꯅ ꯑꯩ ꯊꯤꯔꯛꯏꯁꯤꯕꯣ?" "ꯉꯔꯥꯡꯒꯤ ꯅꯃꯥꯟꯅꯕꯗꯣ ꯀꯩꯁꯨ ꯇꯧꯗ꯭ꯔꯕꯅ ꯍꯪꯒꯦ ꯇꯧꯕꯅꯤꯗ꯫" "ꯍꯣꯏ, ꯇꯧꯗ꯭ꯔꯦ꯫ ꯉꯥꯏꯍꯥꯛ ꯅꯥꯔꯝꯃꯤ꯫ ꯍꯦꯟꯗ ꯍꯦꯟꯖꯤꯜꯂꯛꯑꯗꯤ ꯑꯩꯁꯨ ꯗꯣꯛꯇꯔ ꯀꯧꯒꯦ ꯇꯧꯔꯝꯕꯅꯤ꯫ ꯑꯗꯣ ꯀꯩꯁꯨ ꯇꯧꯗꯕꯗꯨꯗ ꯇꯣꯛꯑꯕ꯫" "ꯍꯣꯏꯅꯦ, ꯑꯩꯁꯨ ꯂꯥꯛꯇꯤ ꯂꯥꯛꯑꯝꯃꯤ꯫ ꯅꯕꯥꯅꯤꯃꯛ ꯇꯨꯝꯃ ꯂꯩꯔꯝꯕꯗꯨꯗ ꯑꯩꯁꯨ ꯗꯤꯁꯇꯔꯕ ꯇꯧꯅꯤꯡꯗ꯭ꯔꯗꯨꯅ ꯑꯗꯨꯝ ꯍꯜꯂꯕ꯫" "ꯀꯩꯁꯨ ꯀꯥꯏꯗꯦꯗ꯫ OT ꯂꯣꯏꯔꯒ ꯄꯦꯁꯦꯟ ꯆꯦꯛ ꯇꯧꯕ ꯍꯥꯏꯕꯁꯤ ꯑꯩꯈꯣꯏꯒꯤꯗꯤ ꯍꯧꯅꯕꯤꯅꯤꯗꯣ꯫ ꯑꯗꯣ ꯉꯔꯥꯡꯗꯤ ꯑꯩꯁꯨ ꯃꯥ ꯍꯦꯛ ꯂꯣꯏꯕꯒ ꯏꯃꯥꯔꯖꯦꯟꯁꯤ ꯑꯃ ꯂꯥꯛꯏ꯫ ꯊꯦꯡꯁꯨ ꯊꯦꯡꯉꯤ꯫ ꯃꯥꯁꯨ ꯏꯃꯥꯔꯖꯦꯟꯁꯤ OT ꯇꯧꯗ꯭ꯔꯗꯤ ꯌꯥꯔꯣꯏ ꯍꯥꯏꯗꯅ ꯇꯧꯔꯤ꯫ ꯗꯣꯛꯇꯔ ꯑꯇꯣꯞꯄꯗꯁꯨ ꯈꯔ ꯌꯦꯡꯁꯤꯜꯂꯝꯃꯣ ꯍꯥꯏꯗꯅ ꯁꯤꯟꯅꯔꯝꯗ꯭ꯔꯦ꯫ ꯑꯗꯨꯒꯤ ꯅꯪ ꯂꯩꯔꯦꯅ ꯑꯩꯅ ꯂꯥꯏꯊꯣꯛꯄ ꯃꯥꯜꯂꯅꯤꯅ ꯑꯩꯁꯦ ꯅꯨꯡꯉꯥꯏꯇꯗꯅ ꯂꯩꯔꯦ꯫" ꯔꯣꯖꯔ ꯋꯥꯗꯨꯗ ꯉꯛꯂꯞꯅ, "ꯀꯩꯅꯣ? ꯅꯪꯅ ꯊꯥꯔꯛꯑꯦ ꯍꯥꯏꯗꯅ ꯗꯣꯛꯇꯔ ꯅꯨꯄꯤ ꯑꯃ ꯂꯥꯛꯑꯝꯃꯤꯗ?" "ꯑꯩꯅ ꯊꯥꯔꯛꯄ? ꯑꯩꯗꯤ ꯀꯅꯥꯗꯁꯨ ꯏꯟꯐꯣꯔꯝ ꯇꯧꯈꯤꯗꯦꯅ꯫ ꯃꯃꯤꯡ ꯈꯪꯍꯧꯕ꯭ꯔꯣ?" "ꯃꯃꯤꯡꯗꯣ ꯀꯩꯕ? ꯄ꯭ꯔꯤꯌꯥ ꯍꯥꯏꯕ꯭ꯔꯥ ꯀꯩꯅꯣꯝ ꯍꯥꯏꯔꯝꯃꯤꯅꯦ꯫" ꯗꯣꯛꯇꯔ ꯅꯨꯄꯥꯗꯣ ꯉꯥꯏꯍꯥꯛ ꯋꯥꯈꯜ ꯈꯜꯂꯤ, ꯑꯗꯨꯒ, "ꯑꯩꯗꯤ ꯀꯅꯥꯗꯁꯨ ꯍꯥꯏꯈꯤꯗꯦꯗ꯫" ꯔꯣꯖꯔ ꯂꯋꯥꯏ ꯂꯨꯇꯣꯟꯗꯨ ꯁ꯭ꯋꯥꯏ ꯁ꯭ꯋꯥꯏ ꯂꯥꯎꯏ꯫ ꯃꯥ ꯂꯩꯔꯝꯗ꯭ꯔꯗꯤ ꯁꯤꯟꯊꯣꯏꯕꯗ ꯇꯧꯒꯗꯕꯗꯨ ꯈꯜꯂꯨꯕꯗ꯫ "ꯑꯩ ꯔꯨꯝ ꯐꯥꯎꯗ ꯆꯠꯂꯨꯒꯦ꯫ ꯄꯦꯁꯦꯟꯒꯤ ꯃꯅꯥꯛꯇ ꯑꯩ ꯆꯪꯉꯝꯒꯦ꯫" ꯁꯤ ꯍꯥꯏꯗꯨꯅ ꯑꯅꯤꯗꯣ ꯃꯥꯏꯀꯩ ꯑꯃꯃꯝꯗ ꯆꯠꯅꯈ꯭ꯔꯦ꯫ ꯔꯣꯖꯔ ꯍꯥꯊꯨ ꯍꯥꯊꯨ ꯗꯣꯛꯇꯔ ꯃꯌꯥꯝꯒꯤ ꯔꯦꯀꯣꯔꯗ ꯄꯥꯏꯔꯤꯕ ꯅꯨꯄꯥꯗꯨꯒꯤ ꯃꯅꯥꯛꯇ ꯍꯣꯕꯦ ꯍꯣꯕꯦ ꯂꯥꯛꯏ꯫ ꯔꯨꯝꯒꯤ ꯊꯣꯡꯗꯨ ꯅꯣꯛꯀ ꯇꯧꯗꯦ, ꯑꯗꯨꯝ ꯆꯪꯂꯛꯏ꯫ ꯑꯍꯜ ꯅꯨꯄꯥꯗꯨ ꯊꯣꯡ ꯍꯥꯡꯗꯣꯛꯄꯒꯤ ꯃꯈꯣꯜꯗꯨꯗ ꯍꯥꯏꯐꯦꯠ ꯌꯦꯡꯂꯛꯏ꯫ ꯔꯣꯖꯔ ꯑꯣꯏꯔꯝꯕꯗꯨꯗ ꯅꯣꯛꯂꯒ, "ꯑꯦ, ꯗꯣꯛꯇꯔ꯫" "ꯈꯨꯔꯥ, ꯗꯣꯛꯇꯔ ꯄ꯭ꯔꯤꯌꯥ ꯍꯥꯏꯗꯅ ꯑꯅꯧꯕ ꯗꯣꯛꯇꯔ ꯑꯃ ꯍꯟꯗꯛ ꯂꯥꯛꯈꯤꯕ꯭ꯔꯣ?" ꯑꯍꯜꯗꯨ ꯉꯛꯂꯞꯅ, "ꯀꯩꯅꯣꯅꯦ, ꯍꯟꯗꯛ ꯊꯥꯗꯤ ꯗꯣꯛꯇꯔꯒꯤ ꯁꯤꯠꯇꯤ ꯀꯧꯗꯦ, ꯑꯗꯨꯒ ꯅꯔꯁꯀꯨꯝꯕꯩꯗꯤ ꯀꯧꯈꯤ꯫" ꯔꯣꯖꯔ ꯋꯥꯗꯨꯗ ꯃꯁꯥꯗꯣ ꯉꯛꯄꯅ ꯂꯣꯏꯔꯦ꯫ "ꯑꯁꯦꯡꯕꯩ ꯀꯧꯈꯤꯗꯕ꯭ꯔꯣ?" "ꯍꯣꯏꯅꯦ ꯏꯕꯨꯡꯉꯣ, ꯀꯧꯈꯤꯗꯦꯅꯦ꯫ ꯍꯟꯗꯛ ꯀꯩꯀꯩ ꯄꯣꯁꯇꯤ ꯀꯧꯈꯤꯒꯦ?" "ꯅꯔꯁ ꯃꯉꯥꯇꯪꯅꯤ ꯀꯧꯕ꯫" "ꯑꯗꯨꯗꯤ ꯔꯦꯀꯣꯔꯗꯇꯣ ꯑꯝꯇ ꯐꯥꯛꯑꯒ ꯌꯦꯡꯕꯤꯌꯨ ꯈꯔ, ꯄ꯭ꯔꯤꯌꯥ ꯀꯧꯕ ꯑꯃ ꯌꯥꯎꯕ꯭ꯔꯥ ꯍꯥꯏꯗꯅ꯫" "ꯍꯣꯏ, ꯍꯣꯏ, ꯑꯩ ꯌꯦꯡꯒꯦ꯫" ꯁꯤ ꯍꯥꯏꯗꯨꯅ ꯂꯦꯞꯇꯣꯞꯇꯨꯗ ꯆꯪꯗꯨꯅ ꯁꯔꯆ ꯇꯧꯏ, ꯑꯗꯨꯕꯨ ꯌꯥꯎꯗꯦ꯫ ꯔꯣꯖꯔ ꯀꯩꯁꯨ ꯍꯥꯏꯔꯝꯗ ꯔꯨꯝꯗꯨꯗꯒꯤ ꯊꯣꯛꯂꯛꯏ, ꯑꯗꯨꯒ ꯁꯤꯟꯊꯣꯏꯕ ꯍꯣꯏꯅ ꯂꯩꯔꯤꯕ ꯔꯨꯝ ꯑꯗꯣꯝꯗ ꯇꯍꯥ ꯇꯍꯥ ꯂꯥꯛꯏ꯫ ꯔꯨꯝꯒꯤ ꯊꯣꯡꯗꯣ ꯍꯥꯡꯗꯣꯛꯇꯨꯅ ꯆꯪꯂꯛꯄꯅꯤ꯫ ꯗꯣꯛꯇꯔ ꯅꯨꯄꯥꯗꯨꯅ ꯁꯤꯟꯊꯣꯏꯕꯕꯨ ꯆꯦꯛ ꯇꯧꯗꯨꯅ ꯂꯩꯔꯝꯃꯤ꯫ ꯃꯗꯨ ꯎꯕꯗ ꯋꯥ ꯂꯥꯡ ꯉꯥꯡꯂꯛꯇ꯭ꯔꯦ꯫ ꯇꯨꯃꯤꯟ ꯆꯪꯂꯛꯇꯨꯅ ꯂꯦꯞꯇꯨꯅ ꯂꯩ꯫ ꯆꯦꯛ ꯇꯧꯕ ꯂꯣꯏꯔꯒ ꯔꯣꯖꯔꯗ ꯌꯦꯡꯂꯒ, "ꯀꯩꯁꯨ ꯊꯣꯏꯗꯣꯛꯄ ꯇꯧꯗ꯭ꯔꯦꯗ꯫ ꯑꯗꯣ ꯌꯥꯝ ꯀꯥ ꯍꯦꯟꯅꯗꯤ ꯂꯦꯡꯗꯅ ꯈꯣꯠꯇꯅ ꯇꯧꯕꯤꯒꯅꯨꯀꯣ꯫ ꯑꯣꯇꯤ ꯑꯅꯤꯔꯛ ꯆꯪꯕꯅꯤꯅ ꯈꯤꯇꯪ ꯕꯦꯔꯥ ꯀꯥꯅꯤ꯫ ꯁꯣꯏꯈ꯭ꯔꯗꯤ ꯍꯦꯟꯅ ꯇꯣꯛꯀꯅꯤ꯫" ꯋꯥ ꯈꯔ ꯍꯥꯏꯔꯝꯂꯒ ꯗꯣꯛꯇꯔ ꯅꯨꯄꯥꯗꯣ ꯔꯨꯝꯗꯨꯗꯒꯤ ꯊꯣꯛꯈ꯭ꯔꯦ꯫ ꯃꯦꯀꯤꯔꯥꯁ ꯄꯥꯎ ꯇꯥꯔꯕꯅꯤ꯫ ꯁꯤꯟꯊꯣꯏꯕꯅ ꯇꯝꯗꯨꯅ ꯔꯣꯖꯔꯗ ꯌꯦꯡꯗꯨꯅ ꯍꯥꯏꯔꯛꯏ, "ꯀꯩꯅꯣ ꯊꯧꯗꯣꯛꯁꯦ ꯊꯣꯛꯑꯒ ꯑꯩꯉꯣꯟꯗ ꯄꯥꯎ ꯄꯤꯔꯛꯇ꯭ꯔꯤꯗꯤ?" "ꯅꯕꯥꯅꯤꯃꯛ ꯐꯣꯟ ꯇꯧ, ꯄꯥꯏꯔꯛꯇꯦ꯫" ꯃꯦꯀꯤꯔꯥꯁ ꯇꯨꯃꯤꯟꯅ ꯑꯃꯨꯛ ꯂꯩꯈ꯭ꯔꯦ꯫ ꯔꯣꯖꯔ ꯋꯥꯗꯨ ꯃꯈꯥ ꯇꯥꯔꯗꯨꯅ, "ꯑꯩ ꯋꯥ ꯑꯃ ꯍꯥꯏꯒꯦ꯫" ꯃꯦꯀꯤꯔꯥꯁ ꯈꯨꯝꯂꯛꯇꯦ, ꯇꯨꯃꯤꯟ ꯂꯩ꯫ ꯔꯣꯖꯔ ꯇꯞꯂꯞꯅ, "ꯋꯥꯁꯦ ꯌꯥꯝ ꯂꯨꯗꯧꯔꯦ ꯃꯦꯀꯤ, ꯇꯔꯥꯏ ꯇꯔꯥꯏꯅ ꯂꯩꯊꯣꯛꯄ ꯌꯥꯗ꯭ꯔꯦ꯫ ꯗꯣꯛꯇꯔ ꯅꯨꯄꯤ ꯑꯃ ꯉꯔꯥꯡ ꯆꯪꯉꯤ, ꯍꯧꯖꯤꯛꯀꯤ ꯗꯣꯛꯇꯔꯗꯨꯅ ꯊꯥꯔꯛꯄꯅꯤ ꯍꯥꯏꯗꯅ꯫ ꯑꯗꯨꯒ ꯗꯣꯛꯇꯔ ꯅꯨꯄꯤꯗꯨꯗꯤ ꯃꯐꯝꯁꯤꯗ ꯀꯩꯝꯇ ꯑꯣꯏꯔꯝꯗ꯭ꯔꯦ, ꯔꯦꯀꯣꯔꯗ ꯐꯪꯗꯦ꯫" "ꯀꯩꯕ?" "ꯑꯁꯦꯡꯕꯅꯤ, ꯑꯣꯇꯤ ꯂꯣꯏꯔꯒ ꯃꯥ ꯂꯥꯛꯑꯝꯃꯤ, ꯗꯣꯛꯇꯔ ꯅꯨꯄꯥꯗꯨꯅ ꯊꯥꯔꯛꯏ ꯀꯥꯏꯅ ꯍꯥꯏꯗꯅ꯫ ꯑꯃꯨꯛꯇ ꯈꯜꯂꯨꯅꯦ, ꯑꯦꯇꯦꯝꯁꯦ ꯑꯅꯤꯔꯛ, ꯑꯗꯨꯁꯨ ꯃꯤ ꯂꯩꯇꯕ ꯇꯟꯖꯥ ꯌꯦꯡꯗꯨꯅ꯫ ꯁꯤꯗ ꯁꯤꯟꯊꯣꯏꯁꯦ ꯀꯝꯗꯧꯅ ꯃꯇꯣꯝꯇ ꯊꯝꯅꯤ? ꯑꯩ ꯂꯩꯔꯝꯕꯒꯤ ꯐꯕꯅꯤ꯫ ꯆꯞ ꯃꯥꯟꯅꯕ ꯑꯗꯨꯒꯨꯝꯕ ꯊꯧꯗꯣꯛ ꯑꯃ ꯊꯣꯛꯀꯗꯧꯔꯤꯕꯅꯤ꯫" ꯃꯦꯀꯤꯔꯥꯁ ꯁꯤꯟꯊꯣꯏꯕꯗ ꯍꯥꯏꯐꯦꯠ ꯌꯦꯡꯂꯛꯏ꯫ ꯁꯤꯟꯊꯣꯏꯕ ꯍꯤꯗꯥꯛ ꯀꯩꯀꯥ ꯆꯥꯁꯤꯜꯂꯨꯕꯗꯨꯅ ꯃꯁꯥꯗꯣ ꯎꯏꯊꯕ ꯍꯧꯈ꯭ꯔꯦ꯫ ꯔꯣꯖꯔ ꯋꯥꯗꯨ ꯃꯈꯥ ꯇꯥꯔꯗꯨꯅ, "ꯃꯦꯀꯤ, ꯐꯤꯕꯝꯁꯤ ꯏꯔꯥꯏ ꯂꯥꯏꯗ꯭ꯔꯦ꯫ ꯍꯧꯖꯤꯛ ꯌꯥꯝ ꯂꯨꯒꯗꯧꯔꯦ꯫ ꯃꯅꯤꯒ ꯅꯕꯥꯅꯤꯅ ꯊꯕꯛꯁꯤꯡꯁꯦ ꯌꯥꯡꯅ ꯇꯧꯕ ꯌꯥꯔꯗꯤ ꯇꯧꯁꯤ꯫ ꯀꯦꯁꯁꯤꯅ ꯃꯔꯝ ꯑꯣꯏꯔꯒ ꯄꯨꯝꯅꯃꯛ ꯑꯋꯥꯐꯝꯗ ꯇꯥꯒꯗꯧꯔꯦ꯫ ꯅꯪꯁꯨ, ꯃꯅꯤꯁꯨ, ꯁꯤꯟꯊꯣꯏꯁꯨ, ꯑꯗꯨꯒ ꯑꯩꯁꯨ꯫" ꯃꯦꯀꯤꯔꯥꯁ ꯃꯊꯥ ꯁꯥꯕꯅ ꯂꯣꯏꯔꯦ꯫ ꯃꯥꯅ ꯇꯧꯔꯨꯔꯤꯕ ꯊꯕꯛ ꯑꯁꯤꯅ ꯄꯨꯝꯅꯃꯛꯇ ꯑꯋꯥꯕ ꯌꯦꯜꯂꯕ꯭ꯔꯥ ꯍꯥꯏꯅ ꯈꯜꯂꯦ꯫ "ꯁꯤꯟꯊꯣꯏ ꯁꯦꯟꯅꯅꯕ ꯑꯩ ꯃꯦꯜ ꯅꯔꯁ ꯑꯃ ꯊꯝꯒꯦ, ꯑꯩꯅ ꯊꯥꯖꯕ꯫ ꯑꯗꯨꯒꯤꯗꯤ ꯅꯪ ꯀꯩꯁꯨ ꯈꯜꯂꯨꯅꯨ꯫ ꯍꯧꯖꯤꯛ ꯍꯧꯖꯤꯛꯀꯤ ꯃꯅꯤ ꯅꯕꯥꯅꯤ ꯈꯟꯅꯗꯨꯅ ꯑꯃꯨꯛꯇ ꯊꯕꯛꯁꯤꯡꯁꯤ ꯇꯧ꯫" ꯇꯥꯟꯖꯥꯗꯨꯗ ꯃꯦꯀꯤꯔꯥꯁꯀꯤ ꯐꯣꯟꯗꯨ ꯔꯤꯡ ꯂꯥꯛꯏ꯫ ꯄꯣꯀꯦꯠꯇꯒꯤ ꯐꯣꯟꯗꯨ ꯂꯧꯈꯠꯂꯒ ꯀꯣꯜꯗꯨ ꯄꯥꯏꯈꯠꯂꯤ꯫ ꯐꯣꯟꯗꯒꯤ ꯑꯦꯂꯦꯛꯁꯅ ꯇꯍꯥ ꯇꯍꯥ, "ꯁꯥꯔ, ꯔꯤꯁꯤ ꯐꯥꯈ꯭ꯔꯦ꯫" "ꯀꯔꯤ?" "ꯑꯩꯁꯨ ꯈꯪꯍꯧꯗ꯭ꯔꯦ ꯁꯥꯔ, ꯑꯉꯥꯡꯈꯩꯅ ꯐꯥꯈ꯭ꯔꯦꯅ ꯍꯥꯏꯕꯅꯤ꯫" ꯃꯦꯀꯤꯔꯥꯁ ꯃꯀꯣꯛꯇꯣ ꯕꯪ ꯕꯪ ꯁꯥꯔꯦ꯫ ꯃꯊꯥ ꯁꯥꯕ ꯍꯦꯟꯒꯠꯂꯛꯑꯦ꯫ ꯋꯥ ꯂꯥꯡ ꯉꯥꯡꯗ ꯐꯣꯟꯗꯨ ꯇꯣꯕꯠ ꯀꯛꯊꯠꯂꯦ꯫ ꯃꯦꯀꯤꯔꯥꯁ ꯍꯧꯖꯤꯛ ꯀꯩꯗꯧꯅꯤ ꯍꯥꯏꯕ ꯋꯥꯁꯦ ꯈꯟꯗꯨꯅ ꯂꯩꯔꯦ꯫ ꯁꯣꯝꯗ ꯃꯅꯤꯇꯣꯝꯕ ꯔꯥꯖ ꯍꯣꯏꯗ ꯆꯠꯂꯨꯕꯅꯤ꯫ ꯔꯥꯖꯀꯤ ꯅꯨꯄꯤꯒ ꯃꯆꯥꯁꯤꯡꯒ ꯃꯌꯨꯝꯗ ꯂꯩꯔꯝꯗꯦ꯫ ꯏꯃꯨꯡꯒꯤ ꯃꯤꯑꯣꯏꯁꯤꯡ ꯆꯠꯈꯤꯕ ꯀꯨꯏꯔꯦ, ꯃꯐꯝꯗꯨꯗ ꯂꯩꯇ꯭ꯔꯦ ꯍꯥꯏꯅ ꯍꯥꯏꯔꯛꯏ꯫ ꯃꯅꯤꯇꯣꯝꯕ ꯋꯥꯗꯨꯗ ꯉꯛꯄꯅ ꯂꯣꯏ꯫ ꯑꯗꯨꯕꯨ ꯃꯥ ꯋꯥ ꯀꯔꯤꯁꯨ ꯍꯥꯏꯗꯦ꯫ ꯃꯅꯤꯇꯣꯝꯕ ꯄꯥꯔꯤꯍꯟꯒꯤ ꯌꯨꯝꯂꯣꯝꯗ ꯑꯃꯨꯛ ꯂꯥꯛꯏ꯫ ꯑꯗꯨꯕꯨ ꯌꯨꯝꯗꯨꯁꯨ ꯃꯤ ꯑꯃꯠꯇ ꯂꯩꯔꯝꯗꯦ꯫ ꯃꯅꯤꯇꯣꯝꯕ ꯒꯥꯔꯤ ꯊꯧꯗꯨꯅ ꯁꯤꯔꯣꯏ ꯑꯦꯛꯁꯄ꯭ꯔꯦꯁ ꯔꯣꯝꯗ ꯂꯥꯛꯄꯅꯤ꯫ ꯑꯗꯨꯕꯨ ꯃꯐꯝꯗꯨꯁꯨ ꯁꯣ ꯂꯣꯟꯗꯨꯅ ꯂꯩꯔꯝꯃꯤ꯫ ꯂꯝꯕꯤꯗ ꯆꯠꯄ ꯑꯍꯜ ꯑꯃꯗ ꯃꯅꯤꯇꯣꯝꯕ ꯍꯪꯉꯤ, "ꯈꯨꯔꯥ, ꯑꯁꯤꯅ ꯊꯣꯡ ꯂꯣꯜꯂꯤꯁꯦ ꯀꯌꯥꯝ ꯀꯨꯏꯔꯒꯦ?" "ꯀꯨꯏꯔꯦꯅꯦ ꯏꯕꯨꯡꯉꯣ, ꯊꯥ ꯑꯃꯃꯨꯛꯇꯤ ꯐꯥꯔꯛꯀꯗꯧꯔꯦ꯫" "ꯀꯩꯒꯤ ꯂꯣꯟꯕ ꯑꯣꯏꯔꯖꯥꯠꯅꯣ ꯈꯨꯔꯥ?" "ꯕꯣꯝ ꯄꯣꯈꯥꯏꯗꯅ ꯀꯩ ꯀꯩ ꯈꯔ ꯇꯧꯈ꯭ꯔꯦ꯫ ꯑꯗꯨꯗꯒꯤꯗꯤ ꯂꯣꯟꯕ ꯀꯨꯏꯔꯦꯗ꯫" ꯋꯥꯍꯩꯁꯦ ꯍꯥꯏꯔꯝꯂꯒ ꯅꯨꯄꯥꯗꯨ ꯆꯠꯈ꯭ꯔꯦ꯫ ꯃꯅꯤꯇꯣꯝꯕ ꯍꯟꯅ ꯌꯦꯡꯂꯝꯂꯒ ꯒꯥꯔꯤꯗ ꯀꯥꯈꯠꯇꯨꯅ ꯃꯐꯝꯗꯨꯗꯒꯤ ꯑꯃꯨꯛ ꯊꯣꯛꯂꯛꯏ꯫ ꯁꯣꯝꯗ ꯄꯥꯏꯈꯣꯝꯕ ꯃꯥꯡꯗ ꯂꯩꯔꯤꯕ ꯅꯨꯄꯤꯗꯨꯗ ꯅꯣꯛꯂꯒ ꯌꯦꯡꯉꯤ꯫ "ꯊꯕꯛ ꯈꯨꯗꯤꯡ ꯆꯦꯛꯁꯤꯟꯅ ꯇꯧꯔꯤꯁꯦ ꯅꯪꯇꯅꯤ꯫ ꯅꯪꯒꯤꯗꯤ ꯑꯩꯅ ꯑꯆꯧꯕ ꯃꯅꯥ ꯌꯥꯝꯅ ꯄꯤꯒꯗꯧꯕ ꯂꯩ꯫ ꯄꯤꯈꯠꯂꯨ꯫ ꯅꯪꯅ ꯇꯧꯕ ꯈꯨꯗꯤꯡ ꯑꯩ ꯂꯣꯏꯅ ꯄꯦꯜꯂꯤ꯫ ꯉꯁꯤ ꯐꯥꯎꯕ ꯇꯧꯔꯛꯏꯕ ꯃꯌꯥꯝꯁꯦ ꯅꯪꯒꯤ ꯅꯇꯦꯡ ꯌꯥꯝ ꯌꯥꯎꯏꯅꯦ꯫" "ꯍꯣꯏ, ꯏꯕꯨꯡꯉꯣ ꯍꯣꯏꯅ ꯅꯨꯡꯁꯤꯗꯅꯅꯤꯗ꯫" ꯄꯥꯏꯈꯣꯝꯕ 500 ꯆꯞꯄꯤ ꯕꯟꯗꯜ ꯑꯅꯤ ꯅꯨꯄꯤꯗꯨꯒꯤ ꯃꯥꯡꯗ ꯊꯝꯃꯤ꯫ "ꯁꯤ ꯍꯥꯟꯅ ꯁꯤꯖꯤꯟꯅꯔꯣ, ꯑꯗꯨꯒ ꯋꯥꯠꯂꯁꯨ ꯍꯥꯏꯔꯛꯑꯣ, ꯑꯩ ꯄꯤꯒꯦ꯫" "ꯍꯣꯏ, ꯍꯣꯏ, ꯍꯥꯏꯔꯛꯀꯦ꯫ ꯊꯕꯛ ꯃꯈꯥ ꯆꯠꯊꯅꯕ ꯇꯧꯁꯤ꯫ ꯃꯣꯏꯅ ꯉꯝꯍꯟꯕ ꯌꯥꯗꯦ꯫ ꯃꯥꯏꯈꯨꯝ ꯎꯞꯇꯨꯅ ꯂꯩꯕꯁꯦ ꯋꯥꯔꯦ꯫ ꯑꯁꯦꯡꯕ ꯁꯛꯇꯝ ꯎꯠꯄꯁꯤꯗ ꯏꯁꯥꯁꯦ ꯈꯔ ꯐꯕꯒꯨꯝ ꯇꯧꯏ꯫" ꯑꯁꯤ ꯍꯥꯏꯗꯨꯅ ꯅꯨꯄꯤꯗꯣ ꯍꯥꯏꯐꯦꯠ ꯅꯣꯛꯂꯛꯏ꯫ ꯆꯩꯊꯦꯡ꯫ ꯄꯤꯔꯤ ꯆꯩꯊꯦꯡ ꯑꯃ ꯊꯃꯣꯏꯗ, ꯏꯁꯥꯗ, ꯋꯥꯈꯜꯗ ꯄꯨꯟꯅ ꯋꯥꯍꯟꯕ ꯆꯩꯊꯦꯡ ꯃꯈꯜ ꯑꯃ꯫ ꯐꯠꯇꯦꯗ ꯃꯤꯑꯣꯏꯕ, ꯁꯥꯗꯒꯤꯁꯨ ꯍꯦꯟꯅ ꯁꯥꯊꯤ꯫ ꯅꯍꯥꯛꯇꯤ ꯃꯤꯑꯣꯏꯕꯒꯤ ꯁꯛꯂꯣꯟ ꯑꯅꯤ ꯂꯩꯔꯤꯕ ꯑꯁꯤꯗ ꯂꯥꯏꯒꯤ ꯁꯔꯨꯛꯄꯨ ꯅꯝꯊꯗꯨꯅ ꯁꯥꯒꯤ ꯁꯔꯨꯛꯅ ꯍꯦꯟꯅ ꯌꯥꯎꯕ ꯃꯤꯑꯣꯏꯕ ꯂꯤꯁꯤꯡ ꯀꯌꯥ ꯌꯥꯎꯔꯤ꯫ ꯁꯦꯝꯗꯣꯛꯄ ꯉꯝꯂꯣꯏ, ꯁꯦꯝꯗꯣꯛꯄ ꯌꯥꯔꯔꯣꯏ, ꯉꯝꯂꯣꯏ ꯀꯅꯥꯅꯁꯨ꯫ ꯂꯥꯡꯂꯦꯟ ꯇꯦꯕꯜꯗꯒꯤ ꯋꯥꯏꯟ ꯒ꯭ꯂꯥꯁꯇꯨ ꯇꯥꯞ ꯂꯧꯈꯠꯇꯨꯅ ꯁꯤꯞ ꯑꯃ ꯊꯛꯏ, ꯑꯗꯨꯒ ꯆꯨꯔꯨꯞ ꯕꯣꯛꯁꯇꯨꯗꯒꯤ ꯆꯨꯔꯨꯞ ꯃꯆꯩ ꯑꯃ ꯂꯧꯗꯨꯅ ꯆꯝꯂꯒ ꯊꯛꯏ꯫ ꯄꯥꯏꯈꯣꯝꯕꯗ ꯑꯣꯟꯁꯤꯟꯗꯨꯅ, "ꯊꯕꯛ ꯂꯩꯕ꯭ꯔꯣ ꯉꯁꯤꯁꯨ?" "ꯂꯩ, ꯃꯤ ꯎꯅꯔꯨꯒꯗꯕ ꯑꯃ ꯂꯩ꯫" "ꯑꯣ꯫" "ꯅꯇꯣꯝꯇ ꯁꯤꯗ ꯂꯩꯕꯁꯤ ꯇꯟꯕ꯭ꯔꯣ? ꯋꯥꯕ꯭ꯔꯣ?" ꯂꯥꯡꯂꯦꯟ ꯂꯩꯗꯨ ꯈꯖꯤꯛ ꯀꯣꯜꯂꯞ ꯇꯧꯅ, "ꯋꯥꯗꯦꯗ꯫" "ꯀꯨꯏꯔꯔꯣꯏꯗ, ꯋꯥꯔꯁꯨ ꯋꯥꯅ ꯃꯇꯝ ꯈꯤꯇꯪ ꯉꯥꯏꯔꯨꯁꯦ, ꯋꯥꯍꯜꯂꯔꯣꯏ꯫" "ꯍꯣꯏ, ꯉꯥꯏꯒꯦ ꯄꯥꯝꯃꯨꯕ꯫" ꯄꯥꯏꯈꯣꯝꯕ ꯂꯥꯡꯂꯦꯟꯗ ꯈꯖꯤꯛ ꯅꯛꯁꯤꯜꯂꯛꯀꯦ ꯇꯧꯏ꯫ ꯂꯥꯡꯂꯦꯟ ꯄꯥꯏꯈꯣꯝꯕꯕꯨ ꯏꯟꯊꯣꯛꯂꯒ ꯍꯧꯒꯠꯂꯒ ꯊꯣꯛꯈ꯭ꯔꯦ꯫ ꯄꯥꯏꯈꯣꯝꯕ ꯅꯣꯛꯃꯤ ꯅꯣꯛꯃꯤ ꯇꯧꯗꯨꯅ ꯆꯠꯈ꯭ꯔꯤꯕ ꯂꯥꯡꯂꯦꯟꯗ ꯌꯦꯡꯗꯨꯅ ꯂꯩꯍꯧꯏ꯫ ꯇꯥꯟꯖꯥꯗꯨꯗ ꯇꯦꯕꯜꯗ ꯊꯝꯂꯤꯕ ꯐꯣꯟꯗꯣ ꯔꯤꯡ ꯈꯤꯡꯂꯛꯏ꯫ ꯄꯥꯏꯈꯣꯝꯕ ꯇꯦꯕꯜꯗꯒꯤ ꯐꯣꯟꯗꯨ ꯂꯧꯈꯠꯂꯦ, ꯑꯗꯨꯒ ꯌꯦꯡꯉꯤ, ꯀꯅꯥꯅꯣ ꯍꯥꯏꯕꯒꯤ ꯃꯑꯣꯡꯗ꯫ ꯁ꯭ꯀ꯭ꯔꯤꯟꯗꯨꯗ ꯊꯣꯛꯂꯛꯏꯕ ꯃꯤꯡꯗꯨ ꯎꯕꯗ ꯅꯣꯛꯃꯤ ꯅꯣꯛꯃꯤ ꯇꯧꯗꯨꯅ ꯐꯣꯟꯗꯨ ꯄꯥꯏꯈꯠꯂꯦ꯫ ꯄꯥꯏꯈꯣꯝꯕ ꯐꯣꯟꯗꯒꯤ ꯉꯥꯡꯂꯛꯏꯕꯗꯨ ꯇꯥꯔꯒ ꯍꯥꯏꯐꯦꯠ ꯅꯣꯛꯏ, ꯑꯗꯨꯒ ꯇꯞꯂꯞꯅ, "ꯊꯅꯝꯃꯨ, ꯑꯩ ꯂꯥꯛꯑꯒꯦ꯫" ꯁꯤ ꯍꯥꯏꯗꯨꯅ ꯐꯣꯟꯗꯨ ꯀꯛꯊꯠꯈ꯭ꯔꯦ, ꯑꯗꯨꯒ ꯅꯣꯛꯃꯤ ꯅꯣꯛꯃꯤ ꯇꯧꯗꯨꯅ, "ꯑꯩꯅ ꯇꯧꯕ ꯉꯝꯕꯗꯣ ꯅꯐꯝꯗ ꯎꯠꯄ ꯍꯧꯔꯕꯅꯤ꯫ ꯄꯪꯉꯤꯗ ꯅꯪꯁꯦ꯫ ꯋꯥꯠꯂꯤ꯫ ꯑꯉꯥꯡ ꯑꯣꯏꯔꯤ꯫ ꯊꯕꯛ ꯊꯧꯔꯝ ꯃꯌꯥꯝꯁꯤ ꯀꯝꯗꯧꯅ ꯇꯧꯗꯣꯏꯕ? ꯑꯗꯨꯛ ꯄꯪꯂꯒ꯫" ꯋꯥꯍꯩꯁꯦ ꯍꯥꯏꯔꯒ ꯍꯧꯅ ꯅꯣꯛꯊꯣꯔꯛꯏ, ꯑꯗꯨꯒ ꯍꯧꯒꯠꯇꯨꯅ ꯔꯨꯝꯗꯨꯗꯒꯤ ꯊꯣꯛꯈ꯭ꯔꯦ꯫ ꯁꯣꯝꯗ ꯃꯦꯀꯤꯔꯥꯁ ꯇꯁꯦꯡꯅ ꯃꯊꯥ ꯁꯥꯔꯦ꯫ ꯀꯩ ꯇꯧꯒꯗꯕꯅꯣ ꯍꯥꯏꯕ ꯃꯇꯥꯡꯁꯤꯗ ꯈꯟꯐꯝ ꯈꯪꯗ꯭ꯔꯦ꯫ ꯁꯤꯟꯊꯣꯏꯕꯕꯨ ꯃꯇꯣꯝꯇ ꯊꯅꯝꯂꯒ ꯆꯠꯄꯁꯨ ꯌꯥꯗ, ꯔꯣꯖꯔꯗ ꯐꯣꯟ ꯇꯧꯗꯨꯅ ꯔꯣꯖꯔ ꯀꯧꯏ꯫ ꯔꯣꯖꯔꯁꯨ ꯊꯨꯅ ꯌꯥꯡꯅ ꯃꯦꯀꯤꯔꯥꯁꯀꯤ ꯃꯅꯥꯛꯇ ꯂꯥꯛꯏ꯫ ꯃꯦꯀꯤꯔꯥꯁ ꯔꯣꯖꯔ ꯆꯪꯂꯛꯄꯗꯨ ꯎꯕꯗ ꯐꯝꯂꯝꯕꯗꯨ ꯍꯧꯒꯠꯇꯨꯅ ꯔꯣꯖꯔꯒꯤ ꯃꯅꯥꯛꯇ ꯆꯪꯂꯛꯏ꯫ "ꯑꯩ ꯆꯠꯇꯕ ꯌꯥꯗꯕ ꯊꯕꯛ ꯑꯃ ꯂꯩꯔꯦ꯫ ꯅꯪ ꯁꯤꯟꯊꯣꯏꯁꯦ ꯐꯖꯅ ꯁꯦꯟꯅꯔꯣ꯫ ꯁꯥꯎ ꯌꯥꯗꯦ ꯏꯇꯥꯎ, ꯑꯔꯨꯕ ꯊꯕꯛꯅꯤ꯫" ꯋꯥꯍꯩ ꯈꯔꯁꯦ ꯍꯥꯏꯔꯝꯂꯒ ꯃꯦꯀꯤꯔꯥꯁ ꯔꯨꯝꯗꯨꯗꯒꯤ ꯇꯍꯥ ꯇꯍꯥ ꯆꯦꯟꯊꯣꯔꯛꯏ꯫ ꯔꯣꯖꯔ ꯑꯍꯦꯟꯕ ꯋꯥ ꯃꯈꯥ ꯁꯝꯊꯗꯦ, ꯍꯪꯂꯨꯕꯁꯨ ꯇꯧꯔꯨꯗ꯭ꯔꯦ꯫ ꯃꯦꯀꯤꯔꯥꯁ ꯍꯥꯊꯨ ꯍꯥꯊꯨ ꯐꯣꯟ ꯋꯥꯔꯤ ꯁꯥꯟꯅꯗꯨꯅ ꯀꯨꯝꯊꯔꯛꯄꯅꯤ꯫ ꯅꯥꯀꯟꯗ ꯃꯥꯡꯗ ꯀꯅꯥ ꯂꯩ ꯆꯠꯂꯤꯕꯗꯨ ꯎꯕ ꯅꯠꯇꯦ, ꯍꯥꯊꯨ ꯍꯥꯊꯨ ꯁ꯭ꯇꯤꯌꯔꯔꯣꯝꯗ ꯆꯦꯟꯆꯠ ꯇꯧꯗꯨꯅ ꯂꯥꯛꯏ꯫ ꯊꯣꯏꯁꯅꯥ ꯃꯦꯀꯤꯔꯥꯁ ꯆꯠꯈꯤꯕꯗꯨ ꯎꯏ, ꯑꯗꯨꯕꯨ ꯃꯥ ꯀꯩꯁꯨ ꯍꯥꯏꯗꯦ꯫ ꯕꯤꯗ꯭ꯌꯥꯒ ꯄꯨꯟꯅ ꯑꯅꯤꯗꯣ ꯃꯄꯥꯟꯗ ꯉꯥꯏꯍꯥꯛ ꯊꯣꯛꯂꯨꯁꯤ ꯍꯥꯏꯗꯅ ꯋꯤꯜ ꯆꯤꯌꯔꯗꯨꯕꯨ ꯏꯟꯕꯤꯗꯨꯅ ꯊꯣꯛꯂꯛꯄꯅꯤ꯫ ꯊꯣꯏꯁꯅꯥ ꯃꯦꯀꯤꯔꯥꯁ ꯆꯠꯈꯤꯕꯗꯨ ꯎꯕꯗ ꯈꯪꯍꯧꯗ ꯏꯍꯨꯜ ꯑꯃ ꯐꯥꯎꯔꯛꯏ꯫ ꯃꯄꯤ ꯏꯔꯥ ꯆꯦꯟꯈꯠꯂꯛꯏ, ꯀꯞꯂꯤ ꯀꯞꯂꯤ ꯇꯧꯈꯠꯂꯛꯏ꯫ ꯃꯇꯧꯗꯨ ꯎꯕꯗ ꯕꯤꯗ꯭ꯌꯥ ꯇꯞꯂꯞꯅ, "ꯀꯞꯀꯅꯨ, ꯅꯁꯥꯗꯣ ꯋꯥꯔꯅꯤ꯫ ꯅꯪꯒꯤꯁꯨ ꯈꯟꯕꯤꯗ꯭ꯔꯕ ꯃꯤ ꯑꯁꯤꯒꯤ ꯋꯥꯈꯜꯗꯣ ꯈꯜꯂꯨꯔꯅꯨ꯫ ꯀꯩꯗꯧꯒꯦ?" "ꯕꯤꯗ꯭ꯌꯥ, ꯑꯩꯒꯤ ꯅꯥꯛꯇ ꯃꯥ ꯂꯥꯛꯑꯝꯃꯤ ꯉꯁꯥꯏ꯫ ꯑꯩ ꯃꯥꯕꯨ ꯎꯍꯧꯏ꯫ ꯃꯐꯝꯗ ꯑꯋꯥꯕꯁꯨ ꯄꯤꯅꯤꯡꯗ꯭ꯔꯦ꯫ ꯃꯥꯒꯤ ꯄꯨꯟꯁꯤꯁꯦ ꯋꯥꯃꯟꯈ꯭ꯔꯦ꯫ ꯑꯩ ꯃꯉꯣꯟꯗ ꯑꯋꯥꯕ ꯄꯤꯅꯤꯡꯗꯦ꯫ ꯑꯩꯒꯤ ꯈꯟꯗꯦ ꯍꯥꯏꯕ ꯋꯥꯍꯩꯁꯤꯗꯤ ꯍꯥꯏꯔꯛꯀꯅꯨ꯫ ꯃꯥ ꯑꯩꯕꯨ ꯀꯧꯔꯝꯃꯣꯏ꯫ ꯊꯣꯡꯖꯤꯟ ꯋꯥꯡꯃ ꯂꯥꯟꯁꯤꯟꯕ ꯉꯝꯗ ꯑꯩꯉꯣꯟꯗ ꯅꯤꯡꯉꯝꯗꯕ ꯃꯤꯠꯌꯦꯡ ꯑꯃ ꯌꯦꯡꯂꯝꯃꯤ꯫ ꯃꯥ ꯑꯩꯒꯤꯗꯤ ꯌꯥꯝꯅ ꯈꯟꯕꯤꯌꯦ, ꯕꯤꯗ꯭ꯌꯥ꯫" ꯕꯤꯗ꯭ꯌꯥ ꯇꯨꯃꯤꯟ ꯂꯩꯈ꯭ꯔꯦ꯫ ꯊꯣꯏꯁꯅꯥ ꯇꯞꯂꯞꯅ, "ꯃꯅꯨꯡꯗ ꯆꯪꯉꯁꯤ꯫" ꯑꯁꯨꯝꯅ ꯑꯅꯤꯗꯣ ꯔꯨꯝ ꯔꯣꯝꯗ ꯃꯃꯥꯏꯗꯨ ꯂꯩꯗꯨꯅ ꯆꯪꯂꯛꯏ꯫ ꯁꯣꯝꯗ ꯃꯦꯀꯤꯔꯥꯁ ꯒꯥꯔꯤ ꯀꯥꯈꯠꯇꯨꯅ ꯒꯥꯔꯤ ꯊꯧꯕ ꯍꯦꯛ ꯍꯧꯕꯒ ꯏꯀꯨꯏ ꯀꯨꯏꯗ ꯐꯣꯟꯗꯨ ꯔꯤꯡ ꯈꯤꯡꯂꯦ꯫ ꯇꯍꯥ ꯇꯍꯥ ꯀꯣꯜꯗꯨ ꯄꯥꯏꯈꯠꯂꯦ꯫ "ꯀꯩ ꯄꯥꯎ ꯂꯩꯔꯦ?" "ꯁꯥꯔ, ꯚꯤꯗꯤꯑꯣ ꯀ꯭ꯂꯤꯞ ꯑꯃ ꯐꯪꯉꯤ꯫" ꯃꯦꯀꯤꯔꯥꯁ ꯒꯥꯔꯤꯗꯣ ꯃꯇꯥꯏꯗ ꯊꯩꯖꯤꯟꯗꯨꯅ ꯈꯥꯝꯃꯤ꯫ "ꯀꯩ ꯐꯪꯉꯦꯕ? ꯀꯃꯥꯏꯗꯒꯤ ꯐꯪꯉꯤ? ꯀꯨꯏꯔꯕꯒꯤ ꯈꯖꯤꯛ ꯈꯖꯤꯛꯇꯤ ꯆꯞꯂꯤ ꯆꯞꯂꯤ ꯇꯧꯏ꯫ ꯑꯗꯣ ꯑꯩ ꯁꯦꯝꯒꯦ ꯁꯥꯔ, ꯄ꯭ꯔꯨꯐ ꯑꯃꯗꯤ ꯐꯪꯉꯤ꯫" ꯃꯦꯀꯤꯔꯥꯁ ꯃꯥꯏꯊꯣꯡꯗꯣ ꯈꯖꯤꯛ ꯃꯃꯣꯟ ꯃꯤꯅꯣꯛ ꯇꯝꯂꯛꯏ꯫ "ꯑꯣꯀꯦ, ꯑꯩ ꯂꯥꯛꯑꯒꯦ, ꯂꯩꯔꯝꯃꯣ꯫" ꯑꯁꯤ ꯍꯥꯏꯗꯨꯅ ꯀꯣꯜꯗꯨ ꯇꯨꯕꯠ ꯀꯛꯊꯠꯇꯨꯅ ꯒꯥꯔꯤꯗꯣ ꯑꯃꯨꯛ ꯊꯧꯕ ꯍꯧꯔꯛꯏ꯫ ꯃꯦꯀꯤꯔꯥꯁ ꯀꯣꯟꯇꯦꯛ ꯂꯤꯁꯇ ꯆꯪꯗꯨꯅ ꯃꯅꯤꯇꯣꯝꯕꯒꯤ ꯅꯝꯕꯔꯗ ꯀꯣꯜ ꯇꯧꯏ꯫ ꯃꯅꯤꯇꯣꯝꯕ ꯀꯣꯜꯗꯨ ꯐꯠ ꯄꯥꯏꯔꯛꯏ꯫ ꯇꯍꯥ ꯇꯍꯥ ꯃꯦꯀꯤꯔꯥꯁꯅ, "ꯀꯦꯁꯇꯨ ꯔꯤꯑꯣꯄꯟ ꯇꯧꯕ ꯌꯥꯔꯦ꯫" "ꯀꯝꯗꯧꯅ?" "ꯀꯃꯥꯏꯗꯒꯤ ꯚꯤꯗꯤꯑꯣ ꯀ꯭ꯂꯤꯞ ꯑꯃ ꯐꯪꯉꯤ꯫" ꯃꯅꯤꯇꯣꯝꯕ ꯃꯃꯣꯟ ꯃꯤꯅꯣꯛ ꯇꯝꯃꯛꯏ꯫ ꯑꯗꯨꯒ, "ꯑꯣꯀꯦ, ꯑꯩ ꯀꯦꯁꯇꯨ ꯔꯤꯑꯣꯄꯟ ꯇꯧꯅꯕ ꯁꯤꯟꯕ ꯍꯧꯔꯒꯦ꯫ ꯗ꯭ꯌꯨꯇꯤ ꯆꯠꯂꯤꯕ꯭ꯔꯣ?" "ꯍꯜꯂꯛꯑꯦꯗ, ꯑꯉꯥꯡ ꯈꯔꯒ ꯅꯣꯡ ꯐꯨꯔꯥꯔꯣꯝꯗ ꯍꯥꯏꯊꯔꯤ꯫" "ꯑꯣꯀꯦ, ꯊꯝꯃꯒꯦ, ꯀꯣꯟꯅ ꯄꯥꯎ ꯐꯥꯎꯅꯔꯁꯤ꯫" ꯑꯁꯨꯝꯅ ꯑꯅꯤꯗꯨ ꯀꯣꯜ ꯊꯝꯅꯈ꯭ꯔꯦ꯫ ꯑꯅꯤꯃꯛ ꯃꯥꯏꯀꯩ ꯑꯃꯃꯝꯗ ꯄꯥꯟꯗꯝ ꯑꯃꯒꯤꯗꯃꯛ ꯈꯣꯡ ꯊꯥꯡꯗꯣꯛꯇꯨꯅ ꯊꯣꯛꯂꯛꯏ꯫ ꯁꯣꯝꯗ ꯊꯣꯏꯁꯅꯥ ꯃꯄꯥꯗ ꯅꯤꯡꯉꯥꯏ ꯇꯧꯏ꯫ ꯍꯣꯁꯄꯤꯇꯥꯜ ꯑꯃꯗ ꯂꯩꯔꯁꯤ ꯍꯥꯏꯅ ꯃꯥ ꯅꯤꯡꯉꯥꯏ ꯇꯧꯔꯤ꯫ "ꯕꯦꯝꯃ, ꯀꯔꯤꯅꯣꯅꯦ? ꯄꯪꯌꯥ ꯌꯥꯕ꯭ꯔꯅꯦ ꯑꯗꯨꯕꯣ?" "ꯕꯕꯥ, ꯁꯤ ꯐꯥꯎꯗꯤ ꯇꯧꯕꯤꯌꯨꯗ ꯅꯆꯥꯒꯤ꯫" "ꯏꯕꯦꯝꯃ, ꯍꯦꯛꯇ ꯌꯥꯕ ꯅꯠꯇꯦꯅꯦ ꯅꯪꯕꯣ꯫" "ꯕꯕꯥ, ꯑꯩꯅ ꯍꯥꯏꯕ ꯋꯥꯁꯦ ꯌꯥꯕꯤꯌꯨ꯫ ꯅꯤꯡꯉꯝꯗꯕꯅ ꯇꯨꯡꯗ ꯂꯥꯟꯗꯥꯗꯨꯅ ꯂꯩꯔꯅꯤ꯫" ꯁꯅꯥꯍꯜ ꯃꯆꯥꯅꯨꯄꯤꯒꯤ ꯋꯥꯗꯨꯗ ꯊꯃꯣꯏꯗ ꯇꯦꯟꯖꯩꯅ ꯊꯤꯟꯈ꯭ꯔꯦ꯫ ꯇꯁꯦꯡꯅ ꯃꯥ ꯃꯆꯥꯒꯤ ꯋꯥꯉꯥꯡꯗꯨ ꯅꯨꯡꯉꯥꯏꯇꯕ ꯐꯥꯎꯏ꯫ ꯊꯣꯏꯁꯅꯥ ꯇꯨꯃꯤꯟ ꯂꯩꯈ꯭ꯔꯦ, ꯋꯥ ꯃꯈꯥ ꯇꯥꯔꯛꯈꯤꯗ꯭ꯔꯦ꯫ ꯁꯅꯥꯍꯜꯅ ꯃꯆꯥꯕꯨ ꯌꯦꯡꯗꯨꯅ ꯃꯆꯥꯕꯨ ꯊꯦꯝꯖꯤꯟꯕꯤꯔꯛꯏ꯫ "ꯕꯦꯝꯃ, ꯏꯄꯥꯅ ꯍꯥꯏꯕꯗꯤ ꯑꯇꯣꯞꯄ ꯅꯠꯇꯦꯅꯦ, ꯍꯦꯛꯇ ꯌꯥꯗꯦ꯫ ꯑꯩꯅ ꯄꯥꯝꯗꯦ ꯍꯥꯏꯗꯨꯅ ꯍꯦꯛꯇ ꯍꯨꯟꯗꯣꯛꯄ ꯌꯥꯗꯦ꯫ ꯗꯣꯛꯇꯔ ꯑꯃꯅ ꯔꯤꯐꯔ ꯇꯧꯗ꯭ꯔꯗꯤ ꯀꯝꯗꯧꯅ ꯅꯪ ꯍꯣꯁꯄꯤꯇꯥꯜ ꯑꯃꯗ ꯑꯦꯗꯃꯤꯠ ꯇꯧꯗꯨꯅ ꯂꯩꯒꯅꯤ?" ꯕꯤꯗ꯭ꯌꯥ ꯇꯞꯂꯞꯅ, "ꯄꯥꯕꯨꯡ, ꯑꯗꯨꯒꯤ ꯋꯥꯗꯣ ꯀꯣꯟꯅ ꯁꯥꯟꯅꯔꯁꯦ꯫ ꯊꯣꯏꯁꯅꯥꯁꯦ ꯃꯁꯥꯁꯦ ꯌꯥꯝ ꯆꯣꯛꯊꯔꯦ꯫ ꯉꯥꯏꯍꯥꯛꯇ ꯄꯣꯊꯥꯍꯜꯂꯁꯤ꯫" ꯁꯅꯥꯍꯜꯁꯨ ꯇꯨꯃꯤꯟ ꯂꯩꯈ꯭ꯔꯦ꯫ ꯊꯣꯏꯍꯟꯕ ꯃꯄꯥꯕꯨ ꯃꯄꯥꯟꯗ ꯄꯨꯊꯣꯔꯛꯏ꯫ ꯁꯅꯥꯍꯜ ꯀꯞꯂꯛꯏ꯫ ꯃꯥ ꯇꯁꯦꯡꯅ ꯄꯦꯟꯗ꯭ꯔꯦ꯫ ꯊꯣꯛꯂꯛꯂꯤꯕ ꯊꯧꯗꯣꯛꯁꯤꯡꯁꯤ ꯃꯥ ꯄꯦꯟꯗ꯭ꯔꯦ꯫ "ꯑꯩꯒꯤ ꯂꯥꯏꯕꯛꯁꯤꯕꯨ ꯑꯁꯨꯛ ꯌꯥꯝꯅ ꯐꯠꯇ꯭ꯔꯤꯁꯤꯕꯨ ꯀꯔꯤꯒꯤꯅꯣ? ꯑꯩꯕꯨ ꯀꯔꯤ ꯑꯔꯥꯟꯕ ꯊꯕꯛ ꯇꯧꯈ꯭ꯔꯕꯒꯦꯅꯦ? ꯏꯐꯝꯗ ꯑꯁꯨꯛ ꯋꯥꯕ ꯆꯩꯅꯥ ꯑꯃ ꯄꯤꯔꯤꯁꯤꯕꯨ? ꯂꯩꯃꯥ, ꯅꯪ ꯑꯩꯒꯤ ꯐꯤꯕꯝꯁꯤꯕꯨ ꯌꯦꯡꯕ ꯉꯝꯂꯤꯕ꯭ꯔꯥꯅꯦ, ꯂꯩꯃꯥ?" "ꯕꯥ, ꯇꯣꯛꯑꯁꯦ꯫ ꯅꯁꯥꯗꯣ ꯋꯥꯔꯅꯤ꯫ ꯀꯞꯄꯅꯣꯕ꯫ ꯏꯆꯦꯁꯦ ꯀꯩꯁꯨ ꯇꯧꯔꯣꯏ꯫ ꯀꯩꯁꯨ ꯍꯦꯟꯅ ꯈꯟꯖꯤꯜꯂꯨꯅꯨꯗ꯫" ꯁꯅꯥꯍꯜꯒ ꯊꯣꯏꯍꯟꯕꯒ ꯐꯝꯂꯤꯕꯗꯣ ꯕꯣꯔꯤꯁꯅ ꯎꯔꯦ꯫ ꯑꯅꯤꯗꯨꯒꯤ ꯃꯅꯥꯛꯇ ꯂꯥꯛꯏ꯫ "ꯍꯪꯆꯤꯠ ꯂꯥꯡꯉꯝꯃꯤꯔꯣ, ꯄꯥꯕꯨꯡ?" ꯈꯣꯟꯖꯦꯜꯗꯨꯗ ꯑꯅꯤꯗꯣ ꯄꯨꯟꯅ ꯌꯦꯡꯊꯣꯔꯛꯏ꯫ ꯕꯣꯔꯤꯁ ꯑꯣꯏꯔꯝꯕꯗꯨꯗ ꯊꯣꯏꯍꯟꯕ ꯅꯣꯛꯃꯤ ꯅꯣꯛꯃꯤ ꯇꯧꯔꯛꯏ꯫ ꯑꯗꯨꯒ, "ꯑꯦ, ꯌꯥꯝ ꯊꯥꯖꯗꯤ꯫ ꯅꯣꯡꯃꯒꯤ ꯊꯕꯛꯇ ꯍꯣꯁꯄꯤꯇꯥꯜꯗ ꯉꯥꯏꯍꯥꯛ ꯌꯧꯔꯛꯄ ꯍꯥꯏꯁꯤꯁꯨ ꯑꯩꯒꯤ ꯅꯣꯡꯃꯒꯤ ꯊꯕꯛ ꯑꯣꯏꯔꯦ꯫ ꯑꯁ, ꯑꯣꯟꯊꯣꯛ ꯑꯣꯟꯊꯣꯛꯄ ꯊꯕꯛ ꯆꯤꯟꯖꯜꯂꯛꯏꯅꯦ, ꯏꯌꯥꯝꯕ꯫" "ꯆꯤꯟꯕ ꯅꯠꯇꯦ, ꯏꯊꯧꯅꯦ ꯈꯟꯖꯔꯤꯕꯅꯤ꯫" ꯕꯣꯔꯤꯁ ꯁꯅꯥꯍꯜꯗ ꯑꯃꯨꯛ ꯑꯣꯟꯁꯤꯟꯗꯨꯅ, "ꯄꯥꯕꯨꯡ, ꯏꯁꯥ ꯉꯝꯗꯕ꯭ꯔꯣ? ꯍꯣꯁꯄꯤꯇꯥꯜꯗ ꯑꯗꯨꯝ ꯂꯩꯕꯁꯤ ꯋꯥꯔꯕ꯭ꯔꯣ? ꯅꯠꯇ꯭ꯔꯒ ꯅꯔꯁ ꯑꯃ ꯑꯣꯏꯅ ꯅꯦꯛꯊꯣꯛꯑꯁꯤꯔꯥ?" "ꯀꯩꯁꯨ ꯇꯧꯗꯦꯗ꯫ ꯌꯥꯔꯦ, ꯌꯥꯔꯦ꯫ ꯏꯆꯥꯅ ꯄꯪꯋꯥ ꯍꯦꯛ ꯋꯥꯕꯤꯔꯦ꯫" "ꯋꯥꯗꯦꯗ꯫ ꯁꯤꯗꯤ ꯃꯇꯦꯡ ꯄꯥꯡꯅꯕꯅꯤ, ꯄꯥꯕꯨꯡ꯫" "ꯈꯪꯗꯦ꯫ ꯑꯩꯒꯤ ꯏꯆꯥꯅꯨꯄꯤꯁꯦ ꯑꯩꯅ ꯇꯥꯕꯗ ꯅꯨꯡꯉꯥꯏꯇꯕ ꯋꯥ ꯌꯥꯝ ꯉꯥꯡꯉꯤ꯫" "ꯀꯩꯗꯧꯔꯒꯦ, ꯄꯥꯕꯨꯡ?" "ꯍꯣꯁꯄꯤꯇꯥꯜ ꯍꯣꯡꯁꯦ ꯍꯥꯏꯗꯅ ꯅꯤꯡꯉꯥꯏ ꯇꯧꯔꯤꯕꯅꯤ꯫ ꯀꯔꯤꯅꯣ ꯏꯄꯥ ꯒ꯭ꯌꯥꯟ ꯇꯥꯗꯦ꯫" "ꯁꯤꯗ ꯂꯩꯕ ꯅꯨꯡꯉꯥꯏꯇꯦ ꯍꯥꯏꯔꯤꯔꯣ?" "ꯈꯪꯗꯦ꯫ ꯍꯥꯏꯌꯨ ꯌꯥꯗꯦ꯫" ꯕꯣꯔꯤꯁꯅ, "ꯃꯥꯅ ꯄꯥꯝꯃꯗꯤ ꯍꯣꯡꯉꯁꯦ, ꯄꯥꯕꯨꯡ꯫ ꯑꯗꯨꯒꯤꯗꯤ ꯑꯩ ꯐꯅꯕ ꯁꯤꯟꯒꯦ꯫" ꯁꯅꯥꯍꯜ ꯕꯣꯔꯤꯁꯇ ꯍꯥꯏꯐꯦꯠ ꯌꯦꯡꯂꯛꯏ꯫ ꯑꯗꯨꯒ, "ꯌꯥꯒꯗ꯭ꯔꯅꯦ?" "ꯄꯥꯕꯨꯡ, ꯑꯩꯅ ꯐꯅꯕ ꯁꯤꯟꯒꯦ, ꯑꯗꯨꯒꯤꯗꯤ ꯀꯩꯁꯨ ꯈꯟꯒꯅꯨ꯫ ꯂꯥꯛꯑꯣ, ꯃꯅꯨꯡꯗ ꯆꯪꯉꯁꯤ꯫